ꯑꯍꯥꯟꯕꯃꯛꯇꯗ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯋꯥꯔꯤ ꯑꯃ ꯈꯨꯗꯣꯜ ꯇꯝꯖꯒꯦ꯫ ꯋꯥꯔꯤ ꯑꯁꯤ ꯂꯣꯏꯕ ꯐꯥꯎꯕ ꯇꯥꯃꯤꯟꯅꯁꯤ꯫ ꯏꯟꯈꯠꯂꯛꯄ ꯂꯩꯁꯥꯕꯤ ꯃꯆꯥ ꯑꯌꯥꯝꯕ ꯃꯃꯥ ꯃꯄꯥꯅ ꯐꯅꯕ ꯍꯥꯏꯕꯗ ꯃꯈꯣꯏꯒꯤ ꯄꯨꯛꯅꯤꯡꯗ ꯐꯠꯇꯕ ꯑꯣꯏꯅ ꯈꯜꯂꯤ꯫ ꯃꯈꯣꯏꯅ ꯈꯜꯂꯤꯕ ꯃꯈꯣꯏꯅ ꯇꯧꯔꯤꯕ ꯊꯕꯛ ꯑꯗꯨꯅ ꯑꯆꯨꯝꯕꯅꯤ ꯑꯐꯕꯅꯤ ꯍꯥꯏꯗꯨꯅ ꯈꯜꯂꯤ꯫ ꯑꯗꯨꯃꯛꯅ ꯑꯩꯈꯣꯏꯅ ꯉꯥꯡꯕ ꯃꯇꯝꯗ ꯃꯈꯣꯏꯅ ꯂꯧꯕꯒꯤ ꯆꯥꯡ ꯑꯗꯨꯛꯀꯤ ꯃꯇꯤꯛ ꯍꯣꯠꯄꯅ ꯃꯈꯣꯏꯒꯤ ꯇꯨꯡꯒꯤ ꯄꯨꯟꯁꯤꯗ ꯑꯋꯥꯕ ꯀꯌꯥ ꯑꯃ ꯃꯥꯌꯣꯛꯅꯩ ꯍꯥꯏꯕꯁꯤ ꯃꯈꯣꯏꯅ ꯍꯧꯖꯤꯛ ꯑꯣꯏꯔꯤꯕ ꯄꯨꯟꯁꯤ ꯃꯍꯤꯡ ꯑꯁꯤꯒ ꯇꯨꯡꯗ ꯑꯣꯏꯔꯛꯀꯗꯕ ꯄꯨꯟꯁꯤ ꯃꯍꯤꯡ ꯑꯗꯨꯒ ꯌꯥꯝꯅ ꯊꯤꯅ ꯈꯦꯠꯅꯩ ꯍꯥꯏꯕꯁꯨ ꯃꯈꯣꯏꯅ ꯂꯥꯝꯕ ꯐꯪꯗꯦ꯫ ꯑꯗꯨꯅ ꯊꯦꯡꯅꯔꯕ ꯈꯪ ꯎꯔꯕ ꯀꯌꯥ ꯑꯃꯅ ꯍꯥꯏꯔꯕꯁꯨ ꯃꯈꯣꯏꯅ ꯂꯧꯗꯕꯗꯨꯅ ꯃꯔꯝ ꯑꯣꯏꯔꯒ ꯃꯈꯣꯏꯒꯤ ꯃꯄꯨꯟꯁꯤꯗꯣ ꯁꯨꯝ ꯂꯩꯈꯥ ꯇꯥꯖꯔꯛꯄꯅꯤ꯫ ꯏꯟꯈꯠꯂꯛꯂꯤꯕ ꯂꯩꯁꯥꯕꯤ ꯃꯆꯥꯁꯤꯡꯅ ꯈꯜꯂꯤ, ꯌꯨꯝꯗ ꯃꯃꯥ ꯃꯄꯥꯅ ꯅꯨꯡꯉꯥꯏꯅ ꯀꯔꯤꯃꯠꯇ ꯑꯋꯠꯄ ꯂꯩꯇꯅ ꯍꯥꯏꯔꯤꯕ ꯃꯈꯩ ꯂꯩꯕꯤꯕ, ꯆꯥꯅꯤꯡꯕ ꯃꯈꯩ ꯄꯤꯖꯕ, ꯁꯨꯕꯒꯤꯁꯨ ꯕꯦꯔꯥ ꯂꯩꯇꯕ, ꯁꯨꯗꯕꯒꯤꯁꯨ ꯕꯦꯔꯥ ꯂꯩꯇꯕ, ꯃꯅꯤꯡ ꯃꯈꯥ ꯇꯝꯅ ꯍꯤꯡꯕ ꯄꯨꯟꯁꯤꯗꯣ ꯑꯗꯨꯒꯨꯝꯅ ꯅꯨꯄꯥ ꯃꯌꯨꯝꯗ ꯂꯩꯔꯨꯔꯒ ꯅꯨꯡꯉꯥꯏꯅ ꯂꯩꯒꯗꯕꯣꯏ ꯂꯣꯏꯅ ꯈꯜꯂꯤ꯫ ꯑꯗꯨꯅꯅꯤ ꯂꯩꯁꯥꯔꯤꯉꯩ ꯃꯇꯝꯗ ꯃꯃꯥ ꯃꯄꯥꯁꯤꯡꯅ ꯐꯒꯗꯕ ꯂꯝꯕꯤꯗ ꯆꯠꯂꯨ, ꯑꯐꯕ ꯅꯨꯄꯥ ꯈꯪꯅꯧ, ꯅꯤꯁꯥ ꯆꯥꯕ ꯐꯠꯇꯕ ꯅꯨꯄꯥ ꯈꯪꯅꯒꯅꯨ ꯍꯥꯏꯕꯗ ꯃꯈꯣꯏꯅ ꯌꯥꯗ꯭ꯔꯤꯕ, ꯃꯈꯣꯏꯅ ꯅꯨꯡꯁꯤꯅꯔꯤꯕ ꯅꯨꯄꯥ ꯑꯗꯨꯒ ꯐꯩ ꯈꯪꯂꯕꯁꯨ ꯐꯠꯇꯦ ꯈꯪꯂꯕꯁꯨ ꯑꯗꯨꯃꯛ ꯅꯨꯡꯁꯤꯅꯔꯤꯕ, ꯄꯨꯟꯁꯤ ꯂꯩꯄꯨꯟ ꯁꯦꯝꯈꯤꯕ ꯀꯌꯥ ꯑꯃꯅꯤ꯫ ꯏꯆꯥꯅꯤ ꯏꯁꯨꯅꯤ ꯍꯥꯏꯗꯨꯅ ꯅꯨꯡꯁꯤ ꯍꯥꯏꯗꯨꯅꯕꯨ ꯃꯈꯣꯏꯕꯨ ꯐꯥꯖꯤꯟꯗꯨꯅ ꯄꯨꯟꯁꯤꯟꯗꯨꯅ ꯊꯝꯕꯒꯤ ꯃꯇꯝꯗꯣ ꯃꯥꯒꯤ ꯃꯇꯝꯅꯕꯨ ꯌꯧꯔꯛꯂꯕꯗꯤ ꯀꯅꯥꯅꯁꯨ ꯊꯤꯡꯕ ꯉꯝꯕ ꯅꯠꯇꯦ꯫ ꯅꯨꯡꯁꯤꯅ ꯂꯨꯅ ꯇꯧꯖꯔꯤꯕ ꯃꯆꯥꯗꯨꯁꯨ ꯃꯤꯒꯤ ꯃꯌꯨꯝꯗ ꯑꯗꯨꯃꯛ ꯆꯠꯈꯤꯕ ꯇꯥꯕꯅꯤ꯫ ꯑꯗꯨꯒꯨꯝꯗꯨꯅ ꯊꯣꯏꯕꯤꯁꯨ ꯂꯩꯁꯥꯔꯤꯉꯩ ꯃꯇꯝꯗ ꯃꯌꯨꯝꯗ ꯅꯤꯡꯈꯥ ꯇꯝꯅ ꯅꯨꯡꯉꯥꯏꯅ ꯍꯤꯡꯂꯕꯁꯨ ꯂꯨꯍꯣꯡꯗꯨꯅ ꯃꯥꯒꯤ ꯅꯨꯄꯥꯒꯤ ꯃꯌꯨꯝꯗ ꯂꯥꯛꯈꯤ꯫ ꯑꯗꯨꯕꯨ ꯄꯥꯈꯪ ꯑꯣꯏꯔꯤꯉꯩꯗ ꯐꯣꯟꯗ ꯋꯥꯔꯤ ꯁꯥꯟꯅꯕ ꯎꯅꯕ ꯂꯥꯛꯄꯗ ꯐꯤꯔꯣꯜ ꯑꯅꯥꯟꯕ ꯁꯦꯠꯂꯛꯄ, ꯒꯥꯔꯤ ꯑꯇꯥꯡꯕ ꯊꯧꯔꯛꯄ ꯃꯥꯒꯤ ꯅꯨꯄꯥꯗꯣ ꯂꯨꯍꯣꯡꯂꯕ ꯃꯇꯨꯡꯗꯗꯤ ꯃꯥꯅ ꯑꯣꯏꯔꯤꯕ ꯐꯤꯕꯝꯗꯨꯒꯤ ꯑꯁꯦꯡꯕ ꯆꯞ ꯆꯥꯕꯗꯣ ꯀꯔꯤꯅꯣ ꯍꯥꯏꯕ ꯈꯪꯖꯈꯤ꯫ ꯂꯩꯁꯥꯔꯤꯉꯩꯗ ꯃꯃꯥ ꯃꯄꯥꯅ ꯍꯥꯏꯕ ꯏꯟꯗ꯭ꯔꯕꯁꯨ ꯂꯨꯍꯣꯡꯗꯨꯅ ꯂꯩꯃꯤꯟꯅꯔꯕ ꯃꯇꯝꯗꯗꯤ ꯃꯃꯥ ꯃꯄꯥꯅ ꯍꯥꯏꯈꯤꯕ ꯋꯥꯍꯩꯁꯤꯡꯗꯣ ꯇꯠꯇꯅ ꯃꯅꯥꯀꯣꯡꯗ ꯉꯁꯤꯁꯨ ꯑꯗꯨꯃꯛ ꯇꯥꯔꯤ꯫ ꯑꯗꯨꯕꯨ ꯂꯨꯍꯣꯡꯗꯨꯅ ꯂꯩꯃꯤꯟꯅꯔꯕ ꯀꯧꯕꯅ ꯑꯩ ꯇꯜꯂꯤ ꯄꯥꯝꯗꯦ ꯍꯥꯏꯗꯨꯅ ꯃꯌꯨꯝꯗ ꯍꯜꯂꯛꯄꯁꯨ ꯌꯥꯗꯦ꯫ ꯋꯥꯔꯕꯁꯨ ꯅꯨꯡꯉꯥꯏꯔꯕꯁꯨ ꯃꯥ ꯑꯗꯨꯃꯛ ꯂꯩꯕꯗ ꯇꯥꯈꯤ꯫ ꯂꯨꯍꯣꯡꯂꯛꯄꯗ ꯉꯥꯏꯕꯒꯤ ꯄꯨꯛꯅꯤꯡ ꯅꯨꯡꯁꯤꯕꯅꯦ ꯃꯥꯒꯤ ꯅꯨꯄꯥꯅ ꯅꯣꯡꯉꯥꯟꯕꯗꯒꯤ ꯅꯨꯃꯤꯠ ꯇꯥꯕ ꯐꯥꯎꯕ ꯊꯣꯛꯂꯒ ꯊꯦꯡꯂ ꯃꯝꯂꯕ ꯃꯤ ꯇꯨꯝꯅꯈ꯭ꯔꯀꯥꯟꯗ ꯆꯪꯂꯛꯂꯒ ꯆꯥꯛꯀ ꯆꯥꯕ, ꯋꯥꯔꯤꯒ ꯁꯥꯖꯕꯗꯨꯗꯤ ꯃꯃꯤꯠꯇꯒꯤ ꯃꯄꯤ ꯇꯥꯈꯤꯕ ꯐꯥꯎꯕ ꯈꯪꯍꯧꯗꯦ꯫ ꯑꯗꯨꯒ ꯑꯃꯨꯛꯁꯨ ꯅꯣꯡꯉꯥꯟꯕꯒ ꯊꯕꯛ ꯁꯨꯕꯅꯤ ꯍꯥꯏꯗꯨꯅ ꯃꯥꯒꯤ ꯅꯨꯄꯥꯗꯣ ꯆꯠꯈꯤꯒꯗꯧꯔꯤꯕꯅꯤ꯫ ꯉꯔꯥꯡ ꯊꯕꯛ ꯁꯨꯔꯨꯕꯒꯤ ꯄꯩꯁꯥꯗꯤ ꯀꯗꯥꯏ ꯍꯥꯏꯗꯨꯅ ꯍꯪꯖꯩ꯫ ꯑꯗꯨꯕꯨ ꯚꯔꯥ ꯈꯥꯏꯗꯣꯛꯈ꯭ꯔꯒ ꯂꯨꯄꯥ 50 ꯈꯛꯇꯪ ꯂꯦꯝꯃꯤ ꯍꯥꯏꯗꯨꯅ ꯂꯨꯄꯥ 50ꯗꯣ ꯃꯥꯒꯤ ꯅꯨꯄꯤꯗ ꯄꯤꯔꯝꯃꯤ꯫ ꯊꯣꯏꯕꯤ ꯂꯨꯄꯥ 50ꯗꯣ ꯄꯥꯏꯗꯨꯅ ꯃꯃꯤꯠꯇꯒꯤ ꯃꯄꯤ ꯆꯤꯟꯊꯕ ꯃꯈꯩ ꯃꯥꯒꯤ ꯅꯨꯄꯥꯅ ꯆꯠꯈꯤꯕꯗꯣ ꯌꯦꯡꯗꯨꯅ ꯂꯩꯍꯧꯏ꯫ ꯃꯄꯨꯛꯅꯤꯡꯗꯁꯨ ꯈꯜꯂꯤ, ꯑꯣ ꯑꯁꯤ ꯑꯣꯏꯔꯦꯀꯣ, ꯏꯃꯥ ꯏꯄꯥꯅ ꯃꯆꯥ ꯑꯣꯏꯕꯁꯤꯡꯕꯨ ꯋꯥꯍꯟꯅꯤꯡꯗꯕꯗꯒꯤ ꯑꯐꯕ ꯂꯝꯕꯤꯗ ꯅꯨꯡꯉꯥꯏ ꯌꯥꯏꯐꯕ ꯏꯃꯨꯡꯗ ꯂꯩꯍꯟꯅꯤꯡꯕꯒꯤ ꯑꯩꯈꯣꯏꯅ ꯉꯥꯡ ꯁꯛꯄ ꯇꯧꯔꯤꯕꯗꯣ, ꯃꯇꯝꯗꯨꯗ ꯑꯩꯈꯣꯏꯅ ꯏꯃꯥ ꯏꯄꯥꯅ ꯉꯥꯡꯂꯤꯕꯗꯣ ꯈꯖꯤꯛꯇꯪ ꯑꯣꯏꯔꯕꯁꯨ ꯂꯧꯔꯝꯂꯕꯗꯤ ꯉꯁꯤ ꯑꯩꯅ ꯑꯣꯏꯔꯤꯕ ꯐꯤꯕꯝ ꯑꯁꯦ ꯑꯣꯏꯔꯝꯂꯣꯏꯗꯕꯅꯤ ꯍꯥꯏꯗꯨꯅ ꯃꯄꯨꯛꯅꯤꯡꯗ ꯈꯟꯖꯩ꯫ ꯑꯗꯨꯕꯨ ꯈꯟꯕ, ꯅꯤꯡꯁꯤꯡꯕ, ꯀꯞꯆꯕ ꯅꯠꯇꯅ ꯎꯄꯥꯏ ꯂꯩꯇꯦ꯫ ꯋꯥꯔꯕꯁꯨ ꯋꯥꯅ ꯃꯄꯨꯔꯣꯏꯕꯒꯤ ꯃꯅꯥꯛꯇ ꯑꯗꯨꯃꯛ ꯂꯩꯈꯤ꯫ ꯑꯉꯥꯡ ꯑꯣꯏꯅ ꯌꯨꯝ ꯄꯥꯟꯕꯒꯤ ꯄꯨꯟꯁꯤꯗ ꯑꯋꯥꯕ ꯀꯌా ꯑꯃ ꯃꯥꯌꯣꯛꯅꯩ꯫ ꯑꯗꯨꯕꯨ ꯃꯥꯒꯤ ꯅꯨꯄꯥꯗꯨꯁꯨ ꯏꯃꯨꯡ ꯑꯗꯨꯒꯤ ꯑꯣꯏꯅ ꯅꯨꯄꯥ ꯃꯊꯟ ꯈꯛꯇꯅꯤ꯫ ꯃꯅꯦꯝꯕꯣꯛ ꯃꯀꯨꯕꯣꯛ ꯈꯣꯏꯅꯁꯨ ꯊꯕꯛ ꯃꯆꯥ ꯑꯃ ꯇꯧꯅꯕꯒꯤꯗꯃꯛꯇ ꯌꯥꯝꯅ ꯀꯟꯅ ꯍꯣꯠꯅꯖꯩ꯫ ꯃꯗꯥꯎ ꯌꯥꯗꯕꯒꯤ ꯈꯟꯕꯗꯤ ꯑꯃꯠꯇ ꯈꯜꯂꯛꯇꯦ꯫ ꯄꯩꯁꯥ ꯃꯌꯥꯝ ꯑꯃ ꯅꯝꯗꯨꯅ ꯃꯤꯅ ꯑꯣꯏꯅꯔꯤꯕ ꯑꯁꯤꯒꯨꯝꯅ ꯇꯧꯒꯗꯕꯗꯨꯁꯨ ꯄꯩꯁꯥ ꯂꯩꯇꯕꯅ ꯃꯁꯥꯒꯤ ꯃꯦꯔꯤꯠꯇ ꯈꯟꯅꯕ ꯍꯥꯏꯗꯨꯅ ꯑꯗꯨꯃꯛ ꯉꯥꯏ꯫ ꯑꯗꯨꯕꯨ ꯍꯧꯖꯤꯛ ꯃꯇꯝꯁꯤꯗꯗꯤ ꯃꯁꯥꯒꯤ ꯃꯦꯔꯤꯠꯇ ꯈꯟꯕ ꯍꯥꯏꯕꯁꯤꯗꯤ ꯃꯪꯗꯒꯗꯤ ꯑꯣꯏꯔꯛꯀꯗ꯭ꯔꯥ? ꯅꯠꯇ꯭ꯔꯒꯅ ꯃꯤꯡ ꯃꯥꯟꯅꯕꯗꯒꯤ ꯁꯣꯏꯗꯅꯒ ꯌꯥꯎꯔꯛꯄ ꯑꯣꯏꯒꯗ꯭ꯔꯥ? ꯑꯗꯨꯁꯨ ꯀꯌꯥ ꯊꯥꯖꯐꯗꯦ꯫
Thoibi makhoi oiriba leliba punsi mahing asi matam kuina sangna lenba pamde maram asina mapamda chatuna mama mapada awa nungai khudingmak loina phongdoi phana nungaibu oisanu awabasu oisanu chanupina kaptuna wana lenbada mama mapa oibasingna noptuna harauna yengba haibase oithokloi leisu leiramloi aduna machanupigi awaba adu koknabagidamakta Thoibigi mama mapana maya nupa adubu thabak macha amatang oirabasu tongnabagidamakta yamna wana kana honajaki Thoibigi mapa office amagi pamkhar chauna paiba officer amakhakni maram asina maya nupa oiriba adubu thabak hapnabagidamakta paisa mayam ama puthoktuna thabak macha ama tohanki asumna magi nupadu thabak tawbadagi Thoibi masado khara nungai jagakladuna magi nupaga harau tayamna imungda nungaina leiba fangjabadagi makhoi anigi macha ani fangjaki mataw asumna matam khara leiraba matungda Thoibigi nupa masada ego amaga loinana thabak tawrabani do haiduna migi tawbiman masak khangdaba rapam masak khangdaba thabak tawre haibagi matago mina udaba haibado mastu oiraki Thoibi magi nupana tawriba mawong mataw adu yamna nungaizade pharabasu phatrabasu magi di nupani adugi sumathakta macha ani su leirabani makhoina hausi asugumba phibam amada leiba phanglibase magi mapamgi mapana tawbirapani adugi sumathakta makhoigi nungai yaifanabagidamaktani haibado magi nupanadi karisu khande mapamdagi phanayamna lak ama piraksanu nongmata phawba mana singthade thabak tawdringai matamda angawa phaigumdana koichatchatuna aphangba thabak suraga leirambado thabak macha ama tawgibadagi Thoibigi mapamgi mama mapabu karisu leitana usithawaidana ngangbasu haurakhi aduga nupi koibasu haurakhi lotna thumna koirambadagi phongna wari sanaba koiba chatpa atay tawhaningdaba thabak kaya amasu tawba haurakhi maram asigidamakta matai manaw toina su khanakhi mane makunasu machasingna tawriba asoiba thabak adubudi ude mauda hekta tainabagi mawongse adumak chanai nupana thabak saluraga halakpaga isau langi yumda karaida lainingduino yumda lainingdanaba yamna honai tawdaba thabak kaya amasu tawi haiduna tattana khararabadi adu oirabadi tawge haiduna tawkhiba tabani asigumba macha kankhatpagi wa kaya amasu ngangi asina maram oiraga Thoibi saubasu sumsum henjilai matai manaw khanariba aduda soiribasi kanano haiduna ahal oiraba makhoina bichar tawraga machabu phajingadra themgadra hairaga phatraba masagi michangchangi haiduna maneboka phawba khanaba yaurai adu oirabasu magi nupana mama khoida onsinuna khummi ahal lamanda thaksi khasi bebar naide haiduna amukasu phujinbiba asumna ot neibadi hendokkhraduna phu jeiba phawba yaurakpadagi Thoibi mapamda lai adubu angangsing adudi puraga hekta chatki mamong nupi adubudi chasi haibadu nomata phawba haide makhoigi mawong mataw adu Thoibigi mama mapanasu yamna sauningki adubu chanabini khanduna yum panduna leiminaraba nupa nupi haibasidi noma natraga nomasu khanagani chainagani amuksu nungsinagani aduna khoina ngaihak saunaba pendaba kaya leibagisu khanaraga yumda lakpase tawganu migi mamangdasu phajade adugisu mathakta angangsu amata natrabani nakhoina sumna tawraga angangsingdugi wakhal leitaroi haiduna Thoibigi mama mapana machabu them nauduna amuk thinbirakhi mama mapana thilakpa adudagi Thoibigi nupasu ngoksinaba adum henki manakta magi nupi malai amadi mana hausi tawduna nungaina leiriba thabak asisu magi nupi mama mapana hapirakpani haibase mangonda khajikta phawba khanthaba leite asina su hena Thoibina mathamoise chakpa heli miyamgi mityengda nupina mapan tholaka thabak tawbase phajana nungaina amata ngangnade haiduna mana tawba yaba thabakni adubu
ꯃꯥꯒꯤ ꯅꯨꯄꯥꯅ ꯇꯧꯔꯒ ꯌꯨꯝꯗ ꯃꯆꯥ ꯃꯁꯨ ꯁꯦꯟꯅꯗꯨꯅ ꯂꯩꯕꯗꯨꯅ ꯐꯩ ꯈꯜꯂꯒ ꯊꯕꯛ ꯑꯁꯦ ꯃꯥꯒꯤ ꯅꯨꯄꯥꯗ ꯇꯧꯍꯟꯈꯤꯕꯅꯤ꯫ ꯑꯗꯨꯒ ꯍꯧꯖꯤꯛꯅ ꯃꯥꯒꯤ ꯅꯨꯄꯥꯅ ꯊꯕꯛ ꯇꯧꯏ ꯍꯥꯏꯗꯨꯅ ꯃꯥꯕꯨ ꯇꯊꯤ ꯇꯑꯣꯏꯅ ꯇꯧꯕꯤꯕ, ꯃꯄꯥꯟ ꯊꯣꯛꯄꯅꯤ ꯇꯣꯂꯣꯞ ꯆꯥꯔꯦ ꯍꯥꯏꯕꯒꯤ ꯃꯇꯥꯒꯨꯝꯅ ꯇꯊꯤ ꯇꯑꯣꯏꯅ ꯇꯧꯕ, ꯅꯨꯄꯤ ꯀꯣꯏꯔꯛꯄ ꯑꯁꯤꯒꯨꯝꯕ ꯃꯥꯒꯤ ꯑꯍꯣꯡꯕ ꯂꯤꯆꯠ ꯁꯥꯖꯠ ꯑꯁꯤꯅ ꯊꯣꯏꯕꯤꯕꯨ ꯑꯗꯨꯛꯀꯤ ꯃꯇꯤꯛ ꯋꯥꯍꯜꯂꯤ, ꯀꯞꯍꯜꯂꯤ, ꯄꯦꯟꯗꯕ ꯀꯌꯥ ꯑꯃꯁꯨ ꯊꯦꯡꯅꯩ꯫ ꯑꯗꯨꯕꯨ ꯊꯣꯏꯕꯤ ꯍꯧꯖꯤꯛ ꯐꯥꯎꯕ ꯃꯆꯥ ꯑꯅꯤꯗꯨꯒꯤ ꯈꯜꯂꯒ ꯈꯥꯡꯗꯨꯅ ꯂꯩ꯫ ꯃꯥꯒꯤ ꯅꯨꯄꯥꯅ ꯅꯨꯄꯤ ꯀꯣꯏꯕ ꯃꯇꯝꯗ ꯃꯅꯦꯝꯄꯣꯛ ꯃꯀꯨꯕꯣꯛꯅ ꯀꯔꯤꯃꯇ ꯍꯥꯏꯗꯦ, ꯑꯊꯤꯡꯕꯁꯨ ꯊꯝꯗꯦ꯫ ꯃꯆꯥꯅ ꯇꯧꯔꯤꯕ ꯃꯈꯩ ꯀꯟꯈꯠꯄ ꯃꯅꯦꯝ ꯃꯀꯨꯅꯤ꯫ ꯑꯗꯨꯅ ꯃꯇꯩ ꯃꯅꯥꯎ ꯑꯅꯤꯒꯤ ꯃꯔꯛꯇ ꯇꯣꯏꯅ ꯇꯣꯏꯅ ꯈꯟꯅꯕꯁꯨ ꯍꯧꯔꯛꯈꯤ꯫ ꯑꯗꯨꯝ ꯇꯣꯏꯅ ꯈꯟꯅꯔꯛꯄꯗꯒꯤ ꯍꯥꯏꯔꯣꯏꯗꯕ ꯋꯥꯍꯩ ꯀꯌꯥ ꯑꯃꯁꯨ ꯍꯥꯏꯗꯨꯅ ꯄꯜꯂꯒ ꯈꯟꯅꯕ ꯍꯧꯔꯛꯈꯤ꯫ ꯃꯇꯩ ꯃꯅꯥꯎ ꯑꯅꯤꯒꯤ ꯅꯨꯡꯁꯤꯒꯗꯕ ꯃꯔꯤ ꯑꯗꯨꯒꯤ ꯋꯥꯡꯃꯗ ꯑꯊꯤ ꯑꯊꯤꯕ ꯈꯣꯟ ꯃꯌꯥꯝ ꯑꯃ ꯆꯩꯗꯨꯅ ꯈꯟꯅꯔꯛꯄꯗꯒꯤ ꯅꯨꯡꯁꯤꯅꯕꯒꯤ ꯃꯔꯤ ꯑꯗꯨꯁꯨ ꯇꯞꯅ ꯇꯞꯅ ꯂꯥꯞꯊꯣꯛꯈꯤ꯫ ꯊꯣꯏꯕꯤꯒꯤ ꯅꯨꯄꯥꯁꯨ ꯃꯥꯅ ꯀꯣꯏꯔꯤꯕ ꯅꯨꯄꯤ ꯑꯗꯨꯗ ꯄꯨꯛꯅꯤꯡ ꯂꯨꯞꯈꯤ꯫ ꯅꯣꯡꯃꯇ ꯋꯥꯔꯤ ꯁꯥꯟꯅꯍꯧꯗ꯭ꯔꯕꯗꯤ ꯂꯩꯕ ꯉꯝꯗꯕ, ꯇꯨꯃꯤꯟꯅ ꯁꯥꯟꯅꯔꯝꯕꯗꯒꯤ ꯐꯣꯡꯅ ꯁꯥꯟꯅꯕ ꯑꯃꯗꯤ ꯃꯃꯥ ꯃꯄꯥꯗ ꯐꯥꯎꯕ ꯃꯥꯅ ꯅꯧꯅ ꯀꯣꯏꯔꯤꯕ ꯅꯨꯄꯤ ꯑꯗꯨ ꯄꯨꯁꯤꯜꯂꯛꯂꯒꯦ ꯍꯥꯏꯗꯨꯅ ꯍꯥꯏꯕ ꯉꯝꯃꯛꯂꯕ ꯍꯥꯏꯕꯁꯦ ꯅꯨꯄꯤ ꯑꯗꯨꯒ ꯃꯥꯒ ꯑꯆꯦꯠꯄ ꯃꯔꯤ ꯐꯥꯎꯕ ꯊꯝꯂꯝꯕ ꯌꯥꯏ ꯈꯟꯗꯨꯅ ꯊꯣꯏꯕꯤ ꯃꯊꯃꯣꯏ ꯑꯗꯣ ꯄ꯭ꯔꯣꯛ ꯆꯥꯛꯆꯩ꯫ ꯍꯥꯏꯔꯨꯕꯁꯨ ꯌꯥꯗꯦ꯫ ꯃꯥꯅ ꯐꯖꯅ ꯊꯦꯝ ꯅꯧꯗꯨꯅ ꯍꯥꯏꯖꯔꯕꯁꯨ ꯃꯥꯒꯤ ꯅꯨꯄꯥꯅ ꯌꯥꯕ ꯀꯧꯕ ꯂꯩꯇꯦ꯫ ꯋꯥ ꯑꯃꯇ ꯉꯥꯡꯕꯒꯤꯁꯨ ꯐꯨꯕ ꯆꯩꯕ, ꯈꯖꯤꯛꯇꯪ ꯇꯧꯕꯒꯤꯁꯨ ꯏꯁꯧ ꯂꯥꯡꯕ, ꯑꯁꯨꯝꯅ ꯑꯗꯨꯝ ꯇꯧꯗꯨꯅ ꯊꯣꯏꯕꯤ ꯈꯥꯡꯗꯨꯅ ꯂꯥꯛꯄꯅꯤ꯫ ꯑꯗꯨꯕꯨ ꯈꯥꯡꯕ ꯉꯝꯃꯛꯇꯕꯗꯒꯤ ꯃꯄꯥꯝꯗ ꯍꯟꯗꯛꯁꯨ ꯆꯠꯂꯒꯦ ꯍꯥꯏꯗꯨꯅ ꯈꯜꯂꯤ꯫ ꯌꯨꯝꯒꯤ ꯃꯃꯥ ꯃꯄꯥꯗ ꯐꯣꯟ ꯇꯧꯗꯨꯅ ꯃꯥꯒꯤ ꯅꯨꯄꯥ ꯑꯁꯤꯕꯨ ꯒ꯭ꯌꯥꯟ ꯇꯥꯅꯕꯒꯤꯗꯃꯛꯇ ꯑꯍꯜ ꯂꯃꯟ ꯈꯔ ꯂꯥꯛꯂꯒ ꯋꯥꯔꯛꯄꯤꯅꯕꯁꯨ ꯍꯥꯏꯖꯈꯤ꯫ ꯑꯗꯨꯁꯨ ꯃꯃꯥ ꯃꯄꯥꯈꯣꯏꯅ ꯌꯥꯔꯛꯈꯤꯗꯦ꯫ ꯉꯥꯏꯍꯥꯛ ꯂꯩꯇꯅ ꯈꯟꯅ ꯆꯩꯅꯩ, ꯉꯥꯡꯂꯦ ꯍꯥꯏꯗꯨꯅ ꯂꯧꯕꯤꯕ ꯑꯣꯏꯔꯒꯗꯤ ꯐꯩ, ꯋꯥ ꯃꯥꯡꯂꯒ ꯇꯣꯛꯀꯅꯤ꯫ ꯑꯗꯨꯒꯤ ꯅꯨꯄꯥꯗꯨꯗ ꯑꯩꯈꯣꯏꯅ ꯍꯥꯟꯅ ꯂꯩꯒꯅꯨ ꯍꯥꯏꯕꯗꯣ ꯌꯥꯔꯝꯂꯕꯗꯤ ꯉꯁꯤ ꯅꯪꯅ ꯋꯥꯔꯤꯕꯗꯣ ꯋꯥꯒꯗ꯭ꯔꯥ ꯍꯥꯏꯗꯨꯅ ꯃꯃꯥ ꯃꯄꯥꯅ ꯆꯩꯔꯛꯏ꯫ ꯑꯗꯨꯅꯁꯨ ꯊꯣꯏꯕꯤ ꯃꯄꯥꯝꯗ ꯆꯠꯅꯤꯡꯂꯕꯁꯨ ꯆꯠꯄ ꯉꯝꯗꯦ꯫ ꯊꯣꯏꯕꯤꯒꯤ ꯅꯨꯄꯥ ꯁꯣꯝꯗ ꯊꯕꯛ ꯆꯠꯄꯅꯤ ꯍꯥꯏꯗꯨꯅ ꯆꯠꯂꯒ ꯅꯨꯄꯤ ꯑꯗꯨ ꯃꯥꯒꯤ ꯒꯥꯔꯤ ꯃꯅꯤꯡꯗ ꯍꯥꯞꯇꯨꯅ ꯀꯣꯏꯕ ꯆꯠꯄ, ꯎꯟꯅꯕ, ꯉꯥꯎꯕ ꯂꯥꯡꯕ, ꯄꯥꯈꯪꯗ ꯄꯥꯈꯪꯅꯤ ꯃꯥꯅ ꯍꯧꯖꯤꯛ ꯇꯧꯔꯤꯕꯁꯤ꯫ ꯅꯨꯄꯤ ꯑꯗꯨꯒꯤꯅꯤ ꯍꯥꯏꯔꯕꯗꯤ ꯃꯐꯤ ꯃꯔꯣꯟ ꯐꯖꯕ ꯑꯅꯥꯟꯕ ꯑꯇꯥꯡ ꯑꯇꯥꯡꯕ ꯂꯩꯕꯤꯕ, ꯁꯅꯥ ꯁꯥꯕꯤꯕ, ꯑꯇꯥꯡ ꯑꯇꯥꯡꯕ ꯔꯦꯁꯇꯨꯔꯦꯟꯗ ꯄꯨꯁꯤꯜꯂꯒ ꯑꯍꯥꯎꯕ ꯄꯤꯖꯕꯤꯕ, ꯃꯥꯅ ꯍꯥꯏꯔꯤꯕ ꯃꯈꯩ ꯇꯧꯕ, ꯅꯨꯡꯉꯥꯏꯍꯟꯕ, ꯃꯅꯤꯡ ꯊꯨꯡꯍꯟꯕ, ꯑꯗꯨꯒ ꯌꯨꯝꯗ ꯂꯩꯔꯤꯕ ꯃꯥꯒꯤ ꯅꯨꯄꯤꯕꯨꯅ ꯍꯟꯅ ꯇꯨꯅ ꯌꯦꯡꯗꯕ, ꯊꯕꯛ ꯆꯠꯂꯝꯗꯦꯀꯥꯟꯒꯤ ꯆꯥꯛ ꯅꯪꯅꯕ ꯄꯤꯅꯕ, ꯃꯥꯒꯤ ꯃꯐꯤ ꯃꯔꯣꯟ ꯁꯨꯅꯕ ꯂꯩꯕ ꯃꯤꯅꯥꯏꯗ ꯃꯤꯅꯥꯏꯒꯨꯝꯅ ꯈꯟꯗꯨꯅ ꯊꯣꯏꯕꯤꯕꯨ ꯇꯊꯤ ꯇꯑꯣꯏꯅ ꯇꯧꯕ ꯍꯧꯖꯤꯛ ꯐꯥꯎꯕ ꯂꯦꯞꯇ꯭ꯔꯤ꯫ ꯑꯗꯨꯒꯤꯁꯨ ꯃꯊꯛꯇ ꯊꯣꯏꯕꯤꯗ ꯃꯥꯅ ꯅꯍꯥꯟꯗꯒꯤ ꯐꯪꯂꯤꯕ ꯇꯣꯂꯣꯞ ꯑꯗꯣ ꯂꯨꯄꯥ ꯑꯃ ꯐꯥꯎꯕ ꯁꯤꯟꯅꯕꯤꯗꯦ꯫ ꯑꯉꯥꯡꯁꯤꯡꯒꯤ ꯗꯔꯀꯥꯔ ꯑꯣꯏꯔꯕꯁꯨ ꯑꯉꯥꯡꯁꯤꯡ ꯑꯗꯨꯅ ꯃꯄꯥꯗ ꯇꯥꯜꯂꯨ, ꯃꯄꯥꯗꯒꯤ ꯍꯥꯏꯗꯨꯅ ꯂꯧꯏ꯫ ꯊꯣꯏꯕꯤꯗ ꯂꯨꯄꯥ ꯑꯃꯠꯇ ꯐꯥꯎꯕ ꯁꯤꯟꯅꯗꯕꯅ ꯃꯥꯁꯨ ꯃꯥꯒꯤ ꯅꯨꯄꯥꯅ ꯐꯅ ꯌꯥꯝꯅ ꯊꯕꯛ ꯇꯧꯔꯕꯁꯨ ꯃꯈꯨꯠꯇ ꯂꯨꯄꯥ ꯑꯃ ꯐꯥꯎꯕ ꯄꯥꯏꯕ ꯉꯝꯗ꯭ꯔꯕꯗꯤ ꯃꯤꯁꯦ ꯋꯥꯈꯜ ꯑꯗꯨꯝ ꯄꯤꯛꯁꯤꯜꯂꯛꯄ ꯇꯥꯕꯅꯤ, ꯃꯑꯣꯟ ꯃꯈꯟ ꯃꯈꯟꯁꯨ ꯃꯌꯥꯝ ꯑꯃ ꯈꯜꯂꯛꯄ ꯇꯥꯕꯅꯤ꯫ ꯑꯗꯨꯅ ꯅꯨꯄꯥ ꯃꯥꯅ ꯇꯧꯕꯗꯤ ꯉꯝꯂꯒ ꯅꯨꯄꯤ ꯑꯩꯅ ꯇꯧꯕꯗꯤ ꯀꯔꯤ ꯇꯧꯕꯒꯤ ꯉꯝꯂꯣꯏꯗꯧꯔꯤꯕꯅꯣ ꯈꯟꯗꯨꯅ ꯊꯣꯏꯕꯤꯁꯨ ꯈꯨꯠꯇ ꯐꯣꯟ ꯄꯥꯏꯔꯤ꯫ ꯑꯗꯨꯅꯗꯤ ꯑꯩꯁꯨ ꯑꯩꯒꯤ ꯋꯥꯈꯜ ꯅꯨꯡꯉꯥꯏꯅꯕꯒꯤꯗꯃꯛꯇ ꯇꯧꯕ ꯇꯥꯕꯅꯤ ꯈꯟꯗꯨꯅ ꯐꯦꯁꯕꯨꯛ ꯍꯥꯡꯂꯒ ꯃꯥꯒꯤ ꯋꯥꯈꯜꯗ ꯂꯩꯔꯤꯕ ꯑꯋꯥꯕꯁꯤꯡ ꯑꯗꯣ ꯀꯥꯎꯊꯣꯛꯅꯕꯒꯤꯗꯃꯛꯇ ꯐ꯭ꯔꯦꯟ ꯃꯌꯥꯝ ꯑꯃ ꯂꯣꯏꯅꯗꯨꯅ ꯋꯥꯈꯜ ꯅꯨꯡꯉꯥꯏꯊꯣꯛꯏ꯫ ꯑꯗꯨꯕꯨ ꯃꯥꯒꯤ ꯅꯨꯄꯥꯗꯤ ꯅꯣꯡꯃ ꯅꯣꯡꯃꯒꯤ ꯐꯔꯛꯀꯗ꯭ꯔꯥ ꯍꯥꯏꯔꯒ ꯉꯥꯎꯁꯤꯟꯅꯕ ꯁꯨꯝ ꯍꯦꯟꯖꯤꯜꯂꯛꯏ꯫ ꯑꯗꯨꯒ ꯑꯃꯅ ꯃꯥꯒꯤ ꯅꯨꯄꯥꯅꯗꯤ ꯑꯣꯠꯄ ꯅꯩꯕ ꯍꯧꯖꯤꯛ ꯐꯥꯎꯕ ꯑꯗꯨꯃꯛ ꯃꯈꯥ ꯇꯥꯅ ꯆꯠꯊꯔꯤ꯫ ꯃꯁꯤꯃꯛꯅ ꯊꯣꯏꯕꯤ ꯉꯥꯏꯍꯥꯛ ꯋꯥꯈꯜ ꯀꯥꯎꯊꯣꯛꯅꯕ ꯍꯣꯠꯅꯖꯔꯕꯁꯨ ꯃꯥꯒꯤ ꯅꯨꯄꯥ ꯂꯥꯛꯄꯒ ꯐꯨꯕ ꯆꯩꯕ, ꯉꯥꯡꯕ ꯁꯛꯄ, ꯑꯗꯨꯒ ꯑꯇꯣꯞꯄ ꯅꯨꯄꯤꯗꯨꯒ ꯃꯥꯒꯤ ꯃꯃꯥꯡꯗ ꯐꯥꯎꯕ ꯋꯥꯔꯤ ꯁꯥꯟꯅꯕ, ꯃꯕꯥꯅꯤꯅ ꯆꯠꯃꯤꯟꯅꯕ ꯂꯥꯡꯃꯤꯟꯅꯕꯒꯤ ꯋꯥꯔꯤ ꯁꯥꯕ, ꯊꯣꯏꯕꯤꯗ ꯀꯜꯂꯛꯁꯅꯨ ꯍꯥꯏꯕꯒꯤ ꯃꯇꯥꯒꯨꯝꯅ ꯂꯦꯟꯅꯕ ꯑꯗꯨ ꯎꯔꯒ ꯊꯣꯏꯕꯤ ꯊꯋꯥꯏ ꯌꯥꯝꯅ ꯅꯨꯡꯉꯥꯏꯖꯈꯤꯗꯦ꯫ ꯑꯗꯨꯒꯤꯁꯨ ꯃꯊꯛꯇ
ꯃꯥꯅ ꯍꯧꯖꯤꯛ ꯀꯣꯏꯔꯤꯕ ꯅꯨꯄꯤ ꯑꯗꯨ ꯌꯨꯝꯗ ꯄꯨꯁꯤꯜꯂꯛꯂꯅꯤ, ꯅꯪ ꯅꯄꯥꯝꯗ ꯆꯠꯈ꯭ꯔꯣ ꯑꯁꯤꯒꯨꯝꯕ ꯋꯥꯍꯩ ꯀꯌꯥ ꯑꯃꯁꯨ ꯁꯤꯖꯤꯟꯅꯕ ꯍꯧꯔꯛꯈꯤ꯫ ꯑꯁꯤꯐꯥꯎꯕꯗ ꯊꯣꯏꯕꯤ ꯈꯥꯡꯗꯨꯅ ꯂꯥꯛꯄꯅꯤ, ꯑꯗꯨꯕꯨ ꯃꯥꯒꯤ ꯅꯨꯄꯥꯅ ꯇꯧꯔꯤꯕ ꯂꯤꯆꯠ ꯁꯥꯖꯠ ꯑꯁꯤ ꯈꯥꯡꯕ ꯉꯝꯕꯒꯤ ꯄꯥꯡꯒꯜ ꯑꯗꯨ ꯂꯣꯏꯈ꯭ꯔꯦ꯫ ꯃꯥꯒꯤ ꯅꯨꯄꯥꯁꯨ ꯅꯨꯄꯤ ꯑꯇꯣꯝꯕꯤ ꯑꯗꯨ ꯄꯨꯁꯤꯜꯂꯛꯏ꯫ ꯊꯣꯏꯕꯤ ꯃꯃꯤꯠꯃꯛꯅ ꯇꯁꯦꯡꯅ ꯈꯪꯂꯕ ꯎꯔꯕ ꯊꯦꯡꯅꯔꯕ ꯉꯥꯛꯇꯅꯤ꯫ ꯃꯈꯣꯏ ꯏꯃꯨꯡꯒꯤ ꯊꯧꯗꯣꯛꯇ ꯂꯩꯀꯥꯏꯅ ꯌꯥꯎꯐꯝ ꯊꯣꯛꯇꯦ꯫ ꯏꯃꯨꯡꯒꯤ ꯃꯤꯁꯤꯡ ꯑꯗꯨꯅ ꯄꯥꯎ ꯄꯤꯔꯒ ꯂꯩꯀꯥꯏ ꯑꯗꯨꯅ ꯂꯥꯛꯀꯗꯕꯅꯤ꯫ ꯃꯈꯣꯏ ꯃꯁꯦꯟ ꯌꯥꯅꯗꯨꯅ ꯂꯧꯔꯤꯕꯣꯏ ꯅꯤꯡꯗꯨꯅ ꯂꯩꯀꯥꯏ ꯑꯗꯨꯅ ꯆꯤꯕꯣꯟ ꯃꯆꯤ ꯉꯥꯡꯅꯔꯕꯁꯨ ꯊꯣꯏꯕꯤꯅ ꯀꯔꯤꯃꯠꯇ ꯍꯥꯏꯗꯕꯅ ꯃꯌꯨꯝꯒꯤ ꯃꯃꯥ ꯃꯄꯥꯁꯤꯡ ꯂꯥꯛꯂꯒ ꯅꯨꯄꯥ ꯑꯗꯨꯕꯨ ꯋꯥꯔꯛꯅꯕꯒꯤꯗꯃꯛꯇ ꯍꯥꯏꯔꯕꯁꯨ ꯊꯣꯏꯕꯤ ꯃꯃꯥ ꯃꯄꯥꯕꯨ ꯀꯧꯒꯦ ꯍꯥꯏꯗꯨꯅ ꯈꯟꯈꯤꯗ꯭ꯔꯦ꯫ ꯂꯥꯛꯀꯦ ꯍꯥꯏꯔꯕꯁꯨ ꯃꯥꯅ ꯌꯥꯈꯤꯗꯦ, ꯃꯔꯝꯗꯤ ꯃꯥꯒꯤ ꯅꯨꯄꯥꯅ ꯑꯗꯨꯛꯀꯤ ꯃꯇꯤꯛ ꯑꯣꯠꯄ ꯅꯩꯕ ꯈꯥꯡꯕ ꯌꯥꯕ ꯈꯪꯉꯛꯂꯕꯅꯤ꯫ ꯑꯗꯨꯅ ꯃꯥꯒꯤ ꯅꯨꯄꯥꯗ ꯍꯧꯖꯤꯛ ꯑꯃꯨꯛ ꯀꯔꯝꯕ ꯋꯥꯍꯩ ꯍꯥꯏꯔꯒ ꯒ꯭ꯌꯥꯟ ꯇꯥꯍꯟꯒꯗꯕ ꯋꯥꯠꯂꯤꯕꯒꯦ ꯍꯥꯏꯕꯗꯣ ꯃꯥ ꯈꯪꯗꯦ, ꯀꯔꯤ ꯇꯧꯔꯒ ꯐꯔꯛꯀꯅꯤ ꯍꯥꯏꯕꯁꯨ ꯈꯪꯗꯦ꯫ ꯑꯗꯨꯒꯤꯁꯨ ꯃꯊꯛꯇ ꯃꯥꯒꯤ ꯅꯨꯄꯥꯅ ꯇꯧꯔꯤꯕ ꯂꯤꯆꯠ ꯁꯥꯖꯠ ꯑꯗꯣ ꯐꯔꯛꯂꯔꯣꯏ, ꯍꯣꯡꯂꯔꯣꯏ ꯍꯥꯏꯕ ꯈꯪꯕꯅ ꯃꯉꯣꯟꯗ ꯑꯐꯕ ꯀꯥꯟꯅꯕ ꯑꯣꯏꯒꯗꯕ ꯄꯥꯎꯇꯥꯛ ꯀꯌꯥ ꯑꯃ ꯄꯤꯔꯕꯁꯨ ꯀꯥꯟꯅꯔꯔꯣꯏ ꯈꯪꯕꯗꯒꯤ ꯃꯥꯒꯤ ꯑꯅꯤꯡꯕ ꯑꯄꯥꯝꯕꯗꯣ ꯇꯧꯖꯔꯁꯅꯨ ꯈꯟꯗꯨꯅ ꯃꯥꯒꯤ ꯅꯨꯄꯥ ꯑꯗꯨꯕꯨ ꯄꯔꯥ ꯑꯃꯗꯤ ꯆꯞ ꯆꯥꯅ ꯇꯥꯛꯄꯤꯔꯝꯒꯦ ꯈꯟꯕꯗꯒꯤ ꯊꯣꯏꯕꯤ ꯃꯄꯥꯝꯗ ꯍꯟꯗꯅ ꯅꯨꯄꯤ ꯑꯇꯣꯝꯕꯤ ꯑꯃ ꯄꯣꯔꯛꯂꯐꯥꯎꯕꯗ ꯃꯥꯒꯤ ꯅꯨꯄꯥ ꯑꯗꯨꯒꯤ ꯃꯌꯨꯝꯗ ꯑꯗꯨꯃꯛ ꯂꯩꯈꯤ꯫ ꯃꯇꯝ ꯈꯔ ꯊꯣꯏꯕꯤ ꯃꯌꯥꯝꯁꯤꯡ ꯑꯗꯨꯅ ꯃꯥꯕꯨ ꯃꯤꯅꯥꯏꯗ ꯃꯤꯅꯥꯏꯒꯨꯝꯅ ꯂꯣꯏꯅꯔꯕꯁꯨ ꯈꯥꯡꯕ ꯃꯈꯩ ꯈꯥꯡꯂꯕ ꯃꯇꯨꯡꯗ ꯃꯥꯁꯨ ꯅꯨꯄꯤ ꯑꯉꯥꯡ ꯂꯩꯈꯤꯗ꯭ꯔꯕ ꯗꯣꯛꯇꯔ ꯅꯨꯄꯥ ꯑꯃꯒ ꯈꯪꯅꯔꯛꯄꯗꯒꯤ ꯃꯥꯒꯤ ꯑꯋꯥꯕꯁꯤꯡ ꯑꯗꯨ ꯗꯣꯛꯇꯔ ꯅꯨꯄꯥ ꯑꯗꯨꯗ ꯂꯣꯏꯅꯃꯛ ꯇꯝꯈꯤ꯫ ꯃꯥꯒꯤ ꯅꯨꯄꯥꯅ ꯅꯨꯄꯤ ꯀꯣꯏꯔꯦ, ꯅꯨꯄꯤ ꯄꯨꯁꯜꯂꯛꯂꯦ ꯍꯥꯏꯗꯨꯅ ꯃꯥꯁꯨ ꯑꯇꯣꯞꯄ ꯅꯨꯄꯥ ꯑꯃꯗ ꯂꯨꯍꯣꯡꯒꯦ ꯍꯥꯏꯗꯨꯅ ꯈꯜꯂꯒ ꯇꯧꯈꯤꯕꯗꯤ ꯅꯠꯇꯦ꯫ ꯋꯥꯈꯜ ꯅꯨꯡꯉꯥꯏꯅꯕ ꯁꯨꯝ ꯄꯥꯎ ꯐꯥꯎꯅꯕꯗ ꯃꯥꯒꯤ ꯑꯋꯥꯕ ꯑꯗꯨ ꯃꯇꯦꯡ ꯄꯥꯡꯅꯕꯒꯤꯗꯃꯛꯇ ꯗꯣꯛꯇꯔ ꯅꯨꯄꯥ ꯑꯗꯨꯅ ꯍꯥꯏꯈꯤꯕꯅꯤ꯫ ꯍꯧꯖꯤꯛ ꯃꯥꯒꯤ ꯅꯨꯄꯤꯁꯨ ꯁꯤꯈ꯭ꯔꯦ, ꯑꯗꯨꯅꯗꯤ ꯂꯩꯍꯧꯔꯤꯕ ꯃꯥꯒꯤ ꯃꯆꯥꯁꯤꯡ ꯑꯃꯗꯤ ꯊꯣꯏꯕꯤꯅ ꯄꯣꯛꯆꯔꯤꯕ ꯃꯆꯥ ꯑꯅꯤꯗꯨꯕꯨꯁꯨ ꯗꯣꯛꯇꯔ ꯑꯗꯨꯅ ꯁꯦꯝꯕꯤ ꯁꯥꯕꯤꯗꯨꯅ ꯑꯐꯕ ꯃꯤ ꯑꯃ ꯑꯣꯏꯍꯟꯕ ꯄꯥꯝꯃꯤ꯫ ꯑꯗꯨꯅ ꯊꯣꯏꯕꯤ ꯑꯉꯥꯡ ꯃꯆꯥꯁꯨ ꯅꯠꯇ꯭ꯔꯦ, ꯃꯥꯒꯤ ꯅꯨꯄꯥꯅ ꯑꯣꯠ ꯅꯩꯕꯗꯣ ꯈꯥꯡꯂꯒ ꯂꯩꯒꯗꯕꯒꯤ ꯁꯔꯨꯛꯄꯨꯗꯤ ꯗꯣꯛꯇꯔ ꯅꯨꯄꯥ ꯑꯗꯨꯒꯤ ꯃꯅꯥꯛꯇ ꯂꯦꯝꯍꯧꯔꯤꯕ ꯄꯨꯟꯁꯤ ꯈꯔ ꯑꯗꯣ ꯂꯦꯜꯂꯒ ꯏꯪꯅ ꯆꯤꯛꯅ ꯅꯨꯡꯉꯥꯏꯅ ꯂꯩꯒꯦ ꯍꯥꯏꯗꯨꯅ ꯆꯞ ꯆꯥꯅ ꯈꯟꯈꯤ꯫ ꯃꯇꯧ ꯑꯁꯨꯝꯅ ꯊꯣꯏꯕꯤ ꯃꯥꯒꯤ ꯅꯨꯄꯥ ꯃꯌꯨꯝꯗꯒꯤ ꯗꯣꯛꯇꯔ ꯅꯨꯄꯥ ꯑꯗꯨꯗ ꯆꯦꯟꯈꯤ꯫ ꯂꯩꯀꯥꯏ ꯃꯌꯥꯝ ꯑꯗꯨꯅꯁꯨ ꯊꯣꯏꯕꯤ ꯂꯥꯟꯗꯦ, ꯃꯥꯒꯤ ꯅꯨꯄꯥꯅ ꯐꯠꯇꯕꯗꯒꯤ ꯊꯣꯛꯂꯤꯕꯅꯤ ꯍꯥꯏꯕꯗꯣ ꯃꯊꯪ ꯈꯪꯅꯔꯛꯄ ꯍꯧꯔꯛꯈꯤ꯫ ꯅꯍꯥꯟ ꯃꯈꯩ ꯊꯣꯏꯕꯤꯅ ꯃꯈꯣꯏꯒꯤ ꯌꯨꯝ ꯑꯗꯨꯗ ꯂꯩꯔꯤꯕꯗꯣ ꯀꯔꯝꯕ ꯐꯤꯕꯝꯗ ꯂꯩ ꯍꯥꯏꯕꯗꯣ ꯃꯌꯥꯝꯅ ꯈꯪꯕꯤꯕꯅ ꯊꯣꯏꯕꯤꯅ ꯃꯥꯒꯤ ꯅꯨꯄꯥ ꯃꯌꯨꯝꯗꯒꯤ ꯑꯇꯣꯞꯄ ꯅꯨꯄꯥ ꯑꯃꯗ ꯆꯦꯟꯈꯤꯕꯗꯣ ꯀꯂꯛ ꯄꯦꯜꯂꯤ ꯍꯥꯏꯗꯨꯅ ꯃꯌꯥꯝꯅ ꯊꯣꯏꯕꯤꯕꯨ ꯊꯥꯒꯠꯅꯩ꯫ ꯅꯨꯄꯥ ꯑꯃꯗ ꯆꯦꯟꯈ꯭ꯔꯦ ꯍꯥꯏꯗꯨꯅ ꯊꯤꯅ ꯉꯥꯡꯕꯒꯤ ꯃꯍꯨꯠꯇ ꯊꯣꯏꯕꯤꯕꯨ ꯍꯦꯟꯅ ꯊꯥꯒꯠꯄ ꯃꯌꯥꯝ ꯑꯗꯨꯅ ꯐꯣꯡꯗꯣꯛꯈꯤ꯫ ꯃꯥꯅ ꯇꯧꯔꯤꯕ ꯃꯑꯣꯡ ꯃꯇꯧ ꯑꯗꯨ ꯅꯨꯄꯥꯅ ꯇꯧꯕꯗꯤ ꯉꯝꯂꯒ ꯅꯨꯄꯤ ꯑꯩꯈꯣꯏꯅ ꯇꯧꯕꯗꯤ ꯀꯔꯤꯒꯤꯗꯃꯛꯇ ꯉꯝꯂꯣꯏ ꯍꯥꯏꯗꯨꯅ ꯇꯧꯒꯦ ꯍꯥꯏꯗꯨꯅ ꯇꯧꯕꯕꯨꯗꯤ ꯅꯠꯇꯦ꯫ ꯑꯗꯨꯕꯨ ꯃꯤ ꯑꯃꯕꯨ ꯑꯣꯠꯄꯅꯤ ꯍꯥꯏꯗꯨꯅ ꯑꯣꯠꯂꯒ ꯁꯤꯕ ꯌꯥꯕ ꯃꯈꯩ ꯑꯣꯠꯂꯕꯗꯤ ꯃꯥꯒꯤ ꯍꯤꯡꯖꯅꯕ ꯑꯇꯣꯞꯄ ꯑꯅꯧꯕ ꯄꯨꯟꯁꯤ ꯑꯃꯗ ꯆꯠꯆꯈꯤꯕꯗꯤ ꯀꯔꯤꯁꯨ ꯀꯥꯏꯗꯦ꯫ ꯃꯥꯅ ꯗꯣꯛꯇꯔ ꯅꯨꯄꯥ ꯑꯗꯨꯒꯤ ꯃꯅꯥꯛꯇ ꯆꯠꯈꯤꯕꯗ ꯏꯃꯨꯡ ꯑꯗꯨꯗ ꯑꯀꯥꯏꯕ ꯑꯌꯦꯠꯄ ꯑꯃꯠꯇꯁꯨ ꯄꯤꯔꯝꯗꯦ, ꯃꯥꯒꯤ ꯄꯨꯟꯁꯤ ꯀꯟꯖꯅꯕꯒꯤꯗꯃꯛꯇ ꯆꯠꯈꯤꯕꯅꯤ꯫ ꯍꯧꯖꯤꯛꯇꯤ ꯃꯥꯒꯤ ꯅꯨꯄꯥ ꯑꯗꯨꯁꯨ ꯒ꯭ꯌꯥꯟ ꯇꯥꯔꯦ꯫ ꯊꯕꯛ ꯇꯧꯏ, ꯄꯩꯁꯥ ꯄꯥꯏ, ꯇꯣꯂꯣꯞ ꯆꯥꯏ ꯍꯥꯏꯗꯨꯅ ꯅꯥꯄꯟ ꯀꯥꯔꯨꯕ, ꯇꯧꯅꯤꯡꯕ ꯇꯧꯔꯨꯕ, ꯉꯥꯏꯍꯥꯛꯀꯤ ꯈꯟꯊꯍꯧꯗꯕ ꯅꯤꯡꯉꯛꯄ ꯊꯕꯛ ꯀꯌꯥ ꯑꯃ ꯇꯧꯔꯕ ꯃꯇꯨꯡꯗ ꯃꯥꯒꯤ ꯅꯨꯄꯤ ꯑꯣꯏꯅ ꯂꯩꯔꯝꯕ ꯊꯣꯏꯕꯤꯅ ꯑꯇꯣꯞꯄ ꯅꯨꯄꯥ ꯑꯃꯗ ꯆꯠꯈꯤꯕ ꯃꯤꯀꯨꯞ ꯑꯁꯤꯗꯗꯤ ꯃꯥꯁꯨ ꯃꯊꯃꯣꯏꯗ ꯅꯨꯡꯉꯥꯏꯇꯕ ꯄꯣꯛꯈꯤ꯫ ꯅꯍꯥꯟ ꯃꯈꯩ ꯃꯈꯣꯏꯅ ꯊꯣꯏꯕꯤꯗ ꯑꯣꯠ ꯅꯩꯈꯤꯕ ꯑꯗꯨꯗꯒꯤ ꯍꯦꯟꯅ ꯑꯀꯟꯕ ꯃꯩꯆꯥꯛ kaya ꯑꯃꯁꯨ ꯈꯥꯡꯗꯨꯅ ꯃꯥꯒꯤ ꯅꯨꯄꯥꯗꯣ ꯅꯨꯄꯤ ꯑꯇꯣꯝꯕꯤ ꯑꯗꯨꯅ ꯁꯦꯕꯥ ꯐꯖꯅ ꯇꯧꯔꯕꯁꯨ ꯅꯨꯡꯉꯥꯏꯐꯝ ꯈꯪꯗꯅ ꯃꯄꯨꯟꯁꯤ ꯑꯗꯣ ꯋꯥꯅ ꯑꯗꯨꯃꯛ ꯂꯩꯈꯤ꯫ ꯑꯗꯨꯕꯨ ꯀꯔꯤꯁꯨ ꯂꯥꯟꯖꯗꯕ ꯊꯣꯏꯕꯤꯗꯤ ꯗꯣꯛꯇꯔ ꯅꯨꯄꯥ ꯑꯗꯨꯒꯤ ꯏꯃꯨꯡ ꯑꯗꯨꯗ ꯏꯪꯅ ꯆꯤꯛꯅ ꯅꯨꯡꯉꯥꯏ ꯌꯥꯏꯐꯅ ꯄꯥꯟꯈꯤ꯫ ꯉꯁꯤꯒꯤ ꯑꯣꯏꯅꯗꯤ ꯃꯇꯥꯡ ꯑꯁꯤꯗ ꯂꯣꯏꯁꯤꯟꯖꯔꯒꯦ꯫ ꯋꯥꯔꯤ ꯑꯁꯤꯗ ꯑꯐꯕ ꯀꯥꯟꯅꯕ ꯑꯗꯨꯃꯇꯪ ꯂꯧꯁꯤꯟꯕꯤꯌꯨ, ꯃꯌꯥꯝꯒꯤ ꯊꯃꯣꯏꯗ
ꯋꯥꯔꯤ ꯑꯁꯤ ꯇꯥꯔꯒ ꯀꯔꯤ ꯐꯥꯎꯔꯛꯀꯦ ꯍꯥꯏꯕꯗꯨ ꯀꯃꯦꯟꯇ ꯐꯣꯡꯗꯣꯛꯄꯤꯔꯝꯃꯨ꯫ ꯂꯣꯏꯕ ꯐꯥꯎꯕ ꯇꯥꯕꯤꯔꯤꯕ ꯈ꯭ꯋꯥꯏ ꯈꯨꯗꯤꯡꯃꯛꯄꯨꯁꯨ ꯑꯃꯨꯛꯀ ꯍꯟꯅ ꯏꯀꯣꯛꯅꯣꯅ ꯈꯨꯔꯨꯝꯖꯔꯤ꯫